Hi, good morning everyone. ꯃꯌꯥꯝ ꯄꯨꯝꯅꯃꯛꯄꯨ ꯖꯨꯂꯤꯌꯥ ꯉꯥꯔꯤꯕꯝꯅ ꯈꯨꯔꯨꯝꯖꯔꯤ꯫ ꯃꯌꯥꯝ, ꯉꯁꯤꯗꯤ ꯑꯩꯒꯤ ꯕ꯭ꯂꯣꯒꯁꯦ ꯈꯤꯇꯪ ꯗꯤꯐ꯭ꯔꯦꯟ ꯑꯣꯏꯔꯦ꯫ ꯀꯩꯅꯣ ꯍꯥꯏꯗꯤ, ꯉꯁꯤ ꯑꯩꯒꯤ ꯕ꯭ꯂꯣꯒꯁꯦ, ꯀꯩꯅꯣ, ꯑꯩꯈꯣꯏꯒꯤ ꯆꯤꯆꯦ ꯑꯩꯅ ꯑꯃꯦꯔꯤꯀꯥꯗ ꯂꯩꯌꯦꯅ ꯍꯥꯏꯕꯗꯣꯀꯣ, ꯑꯗꯨꯗꯨꯒꯤ ꯕ꯭ꯂꯣꯒ ꯑꯣꯏꯗꯣꯏꯅꯦꯕ꯫ ꯀꯩꯅꯣ ꯍꯥꯏꯗꯤ, ꯑꯩꯈꯣꯏ ꯆꯤꯆꯦꯅ ꯑꯗꯨꯝ ꯐꯣꯟꯗ ꯋꯥꯔꯤ ꯁꯥꯟꯅꯕ ꯈꯣꯠꯅꯕ ꯇꯧꯕ ꯃꯇꯝꯗ ꯃꯣꯏ ꯑꯥꯗ ꯁ꯭ꯅꯣ ꯇꯥꯔꯦ, ꯑꯗꯨ ꯇꯧꯔꯦ, ꯑꯗꯥ ꯇꯧꯔꯦ ꯑꯗꯨꯝ ꯍꯥꯏꯕ꯫ ꯑꯗꯨꯒ ꯑꯩꯅꯗꯤ ꯑꯩꯈꯣꯏ ꯆꯤꯆꯦꯗ ꯍꯥꯏꯌꯦꯕꯀꯣ, "ꯆꯤꯆꯦ, ꯑꯩꯈꯣꯏ ꯕꯦꯝꯕꯦꯝꯒꯤꯁꯨ, ꯑꯩꯈꯣꯏ ꯏꯆꯟꯅꯨꯄꯤ ꯑꯇꯣꯝꯕꯤꯒꯤꯁꯨ ꯑꯩꯒꯤ ꯕ꯭ꯂꯣꯒꯁꯤꯒ ꯑꯗꯨꯝ ꯌꯥꯎꯔꯦ, ꯅꯪꯒꯤꯁꯨ ꯑꯩꯅ ꯍꯥꯞꯀꯦꯅ ꯍꯥꯏꯕꯗꯨꯒꯗꯤ ꯅꯪ ꯀꯩꯅꯣ, ꯚꯤꯗꯤꯑꯣ ꯈꯔ ꯀꯥꯞꯄꯒ ꯀꯩꯅꯣ ꯇꯧꯅ ꯊꯥꯔꯛꯑꯣꯅ" ꯑꯩꯅ ꯍꯥꯏꯌꯦꯕꯀꯣ꯫ ꯑꯗꯨꯗꯣ ꯃꯥꯗꯣ ꯚꯤꯗꯤꯑꯣꯕꯨꯗꯤ ꯑꯥꯗ ꯇꯧꯕꯁꯤꯡꯗꯣ, ꯃꯥꯒꯤ ꯗꯦꯂꯤ ꯂꯥꯏꯐ ꯑꯗꯨꯗꯒꯤꯗꯤ ꯁ꯭ꯅꯣ ꯇꯥꯕ ꯀꯩꯀꯩ ꯇꯧꯕꯁꯤꯡꯗꯣ, ꯑꯗꯨꯗꯣ ꯃꯥ ꯊꯥꯔꯛꯑꯦꯕꯀꯣ꯫ ꯑꯗꯣ ꯑꯩꯒꯤ ꯕ꯭ꯂꯣꯒꯁꯤꯒ ꯑꯩꯗꯤ ꯉꯁꯤꯒꯤꯗꯤ ꯑꯩ ꯕ꯭ꯂꯣꯒꯁꯦ ꯃꯥꯒꯤ ꯑꯥꯗ ꯑꯃꯦꯔꯤꯀꯥꯗ ꯇꯧꯕ ꯈꯣꯠꯄ ꯖꯍꯥ ꯇꯧꯕꯁꯤꯡꯗꯣ ꯑꯗꯨ ꯑꯣꯏꯅ ꯑꯩ ꯎꯠꯆꯔꯛꯑꯒꯦꯕ ꯃꯌꯥꯝ ꯀꯣ꯫ ꯑꯗꯣ ꯌꯦꯡꯃꯤꯟꯅꯁꯤ ꯃꯌꯥꯝ꯫ ꯃꯌꯥꯝꯅ ꯅꯨꯡꯉꯥꯏ ꯅꯨꯡꯉꯥꯏꯇꯦ ꯍꯥꯏꯗꯣ ꯑꯩꯉꯣꯟꯗ ꯀꯃꯦꯟꯁꯇ ꯑꯗꯨꯝ ꯍꯥꯏꯕꯤꯔꯛꯑꯣꯕꯀꯣ꯫ ꯑꯗꯨꯅꯤ, ꯐꯔꯦ ꯃꯌꯥꯝ, ꯌꯦꯡꯃꯤꯟꯅꯁꯤ ꯃꯈꯥ ꯇꯥꯅ ꯑꯃꯨꯛ꯫ ꯍꯜꯂꯣ ꯃꯌꯥꯝ, ꯑꯩ ꯖꯨꯂꯤꯌꯥꯒꯤ ꯃꯅꯝꯃ ꯑꯍꯟꯅꯤ꯫ ꯖꯨꯂꯤꯌꯥꯅꯕꯨꯗꯤ ꯑꯩꯉꯣꯟꯗ ꯆꯤꯆꯦ, ꯆꯤꯆꯦ ꯍꯥꯏꯅ ꯀꯧꯔꯦ꯫ ꯑꯩꯈꯣꯏꯅꯁꯨ ꯀꯩꯁꯨ ꯀꯥꯏꯗꯦ ꯍꯥꯏꯅ ꯑꯗꯨꯝ ꯆꯤꯆꯦ ꯀꯧꯍꯜꯂꯦ, ꯕꯤꯀꯣꯖ ꯖꯨꯂꯤꯌꯥꯁꯦ ꯑꯩ ꯏꯅꯥꯎꯅꯨꯄꯥꯅ ꯂꯨꯍꯣꯡꯗ꯭ꯔꯤꯉꯩꯗꯒꯤ ꯍꯥꯟꯅ ꯈꯪꯅꯈꯤꯕꯅꯤ꯫ ꯑꯗꯨꯅ ꯑꯗꯨꯝ ꯃꯥꯁꯨ ꯑꯩꯉꯣꯟꯗ ꯆꯤꯆꯦ ꯍꯥꯏꯅ ꯀꯧꯔꯦ꯫ ꯑꯦꯟ ꯑꯩꯈꯣꯏꯒꯤꯗꯤ ꯏꯆꯤꯟ ꯏꯅꯥꯎ ꯃꯔꯤꯅꯤꯀꯣ꯫ ꯑꯩꯅ ꯈ꯭ꯋꯥꯏꯗꯒꯤ ꯑꯍꯟꯅꯤ꯫ ꯑꯩꯅ ꯍꯧꯖꯤꯛꯇꯤ ꯑꯃꯦꯔꯤꯀꯥꯗ ꯂꯩꯕꯁꯦ ꯆꯍꯤ 10 ꯍꯦꯟꯖꯜꯂꯛꯑꯦ꯫ ꯑꯦꯟ ꯑꯩꯒꯤ ꯏꯆꯥꯅꯨꯄꯥ ꯑꯃꯈꯛꯇꯪꯅꯤ, ꯏꯆꯥꯗꯤ ꯑꯃꯈꯛꯇꯪꯅꯤ꯫ ꯑꯦꯟ ꯑꯩ ꯅꯨꯄꯥꯅ TCSꯇ ꯁꯨꯏꯀꯣ꯫ ꯑꯦꯟ ꯑꯩꯅ ꯁ꯭ꯀꯨꯜꯗ ꯑꯣꯖꯥ ꯑꯣꯏꯕꯅꯤ, ꯀꯩꯅꯣ, ꯑꯦꯂꯤꯃꯦꯟꯇ꯭ꯔꯤ ꯁ꯭ꯀꯨꯜꯗ ꯑꯣꯖꯥ ꯑꯣꯏ꯫ ꯑꯦꯟ ꯑꯩꯒꯤ ꯏꯅꯥꯎꯅꯨꯄꯤ ꯌꯥꯏꯃꯅ ꯗꯦꯜꯂꯤꯗ ꯂꯩꯀꯣ꯫ ꯑꯦꯟ ꯑꯗꯩꯗꯤ ꯖꯨꯂꯤꯌꯥꯒꯤ ꯅꯨꯄꯥꯗꯣ ꯄ꯭ꯔꯤꯇꯝ, ꯃꯥꯅ ꯍꯧꯖꯤꯛ ꯁꯤꯜꯆꯔꯗ ꯂꯩ꯫ ꯑꯩꯈꯣꯏꯒꯤ ꯏꯆꯤꯟ ꯏꯅꯥꯎꯗ ꯃꯥ ꯃꯊꯣꯝꯇ ꯅꯨꯄꯥꯅꯤ꯫ ꯑꯦꯟ ꯑꯩꯈꯣꯏꯒꯤ ꯑꯇꯣꯝꯕꯤꯗꯨꯅ ꯂꯟꯗꯟꯗ ꯂꯩ꯫ ꯑꯗꯣ ꯃꯥꯕꯨꯗꯤ ꯃꯌꯥꯝꯅꯁꯨ ꯎꯔꯝꯃꯅꯤ, ꯃꯥ ꯍꯟꯗꯛ ꯗꯤꯁꯦꯝꯕꯔꯗ ꯌꯨꯝ ꯊꯣꯛꯎꯕꯅꯤ꯫ ꯑꯗꯣ ꯑꯩꯗꯤ ꯍꯟꯗꯛ ꯗꯤꯁꯦꯝꯕꯔꯗꯗꯤ ꯊꯣꯛꯄ ꯉꯝꯗ꯭ꯔꯦ, ꯕꯠ ꯑꯩ ꯁꯝꯃꯔꯗ ꯊꯣꯛꯏ꯫ ꯑꯗꯣ ꯁꯝꯃꯔꯗ ꯊꯥ 2.5ꯃꯨꯛ ꯂꯩꯔꯝꯃꯤ, ꯕꯠ ꯊꯥ 1ꯃꯨꯛꯇꯤ ꯑꯗꯨꯝ ꯍꯟꯗꯛꯀꯤ ꯐ꯭ꯂꯠꯇꯨꯒ ꯀꯩꯁꯨꯝ ꯊꯣꯛꯄ ꯀꯩꯀꯥ ꯐꯪꯍꯧꯗ꯭ꯔꯦ꯫ ꯑꯗꯨ ꯂꯣꯏꯔꯒ ꯐ꯭ꯂꯠ ꯈꯔ ꯂꯣꯏꯔꯛꯇꯅ ꯊꯣꯛꯄ ꯌꯥꯔꯛꯄ ꯃꯇꯝꯗꯨꯒꯅ ꯈꯔꯅꯤ ꯁꯣꯞꯄꯤꯡ ꯇꯣꯞꯄꯤꯡ ꯈꯔ ꯊꯣꯛꯎꯕꯗ ꯑꯗꯨꯝ ꯀꯣꯚꯤꯗ ꯅꯥꯕ ꯐꯔꯛꯄꯗ ꯑꯗꯨꯝ ꯍꯟꯕꯒꯤ ꯃꯇꯝ ꯌꯧꯅ ꯍꯜꯂꯛꯑꯦ꯫ ꯑꯗꯣ ꯄ꯭ꯔꯣꯕꯦꯕ꯭ꯂꯤ ꯃꯊꯪꯒꯤ ꯁꯝꯃꯔꯗ ꯊꯣꯛꯂꯛꯀꯦ ꯈꯜꯂꯤ꯫ ꯑꯗꯨꯅꯤ꯫ ꯑꯗꯣ ꯃꯌꯥꯝ ꯑꯩꯒꯤ ꯁꯤꯒꯩꯁꯤꯒ ꯑꯗꯨꯝ ꯀꯔꯤ ꯀꯔꯤ ꯇꯧꯕꯗꯨꯁꯨ ꯃꯌꯥꯝꯗ ꯑꯗꯨꯝ ꯎꯠꯄ ꯉꯝꯕ꯭ꯔꯥ ꯌꯦꯡꯒꯦ꯫ ꯑꯦꯟ ꯃꯌꯥꯝ ꯖꯨꯂꯤꯌꯥꯒꯤ ꯆꯦꯅꯦꯜꯁꯦ ꯄ꯭ꯂꯤꯖ ꯂꯥꯏꯛ, ꯁꯦꯌꯔ, ꯁꯕꯁꯀ꯭ꯔꯥꯏꯕ ꯇꯧꯕꯤꯌꯨꯀꯣ꯫ ꯑꯦꯟ ꯃꯌꯥꯝꯅ ꯑꯩꯒꯤ ꯚꯤꯗꯤꯑꯣ ꯑꯩꯅ ꯖꯨꯂꯤꯌꯥꯒꯤ ꯆꯦꯅꯦꯜꯁꯤꯒ ꯑꯞꯂꯣꯗ ꯇꯧꯕꯁꯦ ꯌꯦꯡꯅꯤꯡꯉꯗꯤ ꯑꯗꯨꯝ ꯍꯥꯏꯔꯛꯎ, ꯑꯩꯁꯨ ꯑꯗꯨꯝ ꯑꯁꯪꯕ ꯃꯇꯝꯗ ꯑꯞꯂꯣꯗ ꯇꯧꯖꯔꯛꯀꯦ꯫ ꯐꯪꯅꯁꯤꯀꯣ ꯑꯃꯨꯛ꯫ ꯃꯌꯥꯝ, ꯑꯩ ꯀꯩ ꯍꯥꯏ, ꯄꯅꯤꯔ ꯊꯣꯡꯒꯦ ꯇꯧꯔꯤ, ꯃꯇꯔ ꯄꯅꯤꯔ꯫ ꯑꯩ ꯍꯣꯔꯦꯟ ꯑꯩꯈꯣꯏꯒꯤ ꯑꯣꯖꯥ ꯑꯃꯒꯤ ꯌꯨꯝꯗ ꯆꯠꯂꯨꯅꯤ, ꯃꯥꯅ ꯆꯥꯅꯤꯡꯉꯦ ꯍꯥꯏ, ꯑꯗꯨ ꯊꯤꯟꯕꯒꯤ꯫ ꯑꯗꯨꯅ ꯍꯧꯖꯤꯛ ꯄꯅꯤꯔ ꯊꯣꯡꯒꯦ ꯇꯧꯔꯤ꯫ ꯑꯦꯟ ꯍꯣꯔꯦꯟ ꯊꯣꯡꯕ ꯂꯣꯏꯔꯒ ꯎꯠꯂꯛꯀꯦꯀꯣ ꯃꯌꯥꯝꯗ꯫ ꯃꯌꯥꯝ, ꯑꯩ ꯀꯩ ꯍꯥꯏ, ꯄꯅꯤꯔ ꯊꯣꯡꯕꯒꯤ ꯒ꯭ꯔꯦꯚꯤꯗꯣ ꯁꯦꯝꯃꯦ, ꯒ꯭ꯔꯥꯏꯟ ꯇꯧꯕ ꯂꯣꯏꯔꯦ꯫ ꯁꯤꯒꯩꯁꯤꯒ ꯌꯥꯎꯔꯤꯁꯦ ꯈꯥꯃꯦꯟ ꯑꯁꯤꯟꯕꯤ, ꯀꯥꯖꯨ, ꯇꯤꯜꯍꯧ, ꯁꯤꯡ, ꯑꯗꯨ ꯊꯥꯎꯗ ꯉꯥꯛꯇꯪ ꯉꯧꯊꯣꯛꯑꯒ ꯑꯗꯨꯗꯒꯤꯗꯤ ꯒ꯭ꯔꯥꯏꯟ ꯇꯧꯕꯅꯤ꯫ ꯁꯤꯒꯤꯅ ꯄꯅꯤꯔ ꯂꯩꯔꯦ꯫ ꯍꯣꯔꯦꯟ ꯑꯃꯨꯛ ꯊꯣꯡꯕ ꯂꯣꯏꯔꯒ ꯎꯠꯀꯦ꯫ ꯃꯌꯥꯝ, ꯑꯩ ꯀꯩ ꯍꯥꯏ, ꯖꯤꯔꯥ ꯔꯥꯏꯁ ꯑꯃꯁꯨ ꯊꯣꯡꯉꯤ꯫ ꯑꯗꯣ ꯍꯣꯔꯦꯟ ꯃꯉꯣꯟꯗ ꯄꯤꯈꯤꯗꯣꯏꯁꯦ ꯑꯩ ꯏꯃꯥꯟꯅꯕꯤꯗ ꯄꯅꯤꯔ ꯊꯣꯡꯕꯗꯨꯒ ꯖꯤꯔꯥ ꯔꯥꯏꯁꯀ ꯄꯤꯈꯤꯅꯤ꯫ ꯑꯗꯨꯅ ꯖꯤꯔꯥ ꯔꯥꯏꯁ ꯊꯣꯡꯕ ꯕꯥꯁꯃꯇꯤ ꯆꯦꯡꯅꯤꯀꯣ꯫ ꯃꯌꯥꯝ, ꯉꯁꯤꯒꯤ ꯃꯊꯦꯜꯀꯣ, ꯖꯤꯔꯥ ꯔꯥꯏꯁ, ꯑꯗꯩꯗꯤ ꯁꯤꯡꯖꯨ ꯍꯥꯏꯒꯗ꯭ꯔꯥ, ꯁꯦꯂꯦꯗ ꯍꯥꯏꯒꯗ꯭ꯔꯥ, ꯖꯁ ꯁꯦꯂꯦꯗꯀꯤ ꯄꯣꯠ ꯆꯩ ꯃꯌꯥꯝꯗꯨꯒ ꯅꯨꯡꯁꯨꯛ ꯈꯔ ꯍꯥꯞꯄꯒ ꯑꯩꯅ ꯃꯤꯛꯁ ꯇꯧꯕꯅꯤ꯫ ꯑꯗꯩꯗꯤ ꯃꯇꯔ ꯄꯅꯤꯔ ꯂꯩꯔꯦ, ꯑꯦꯟ ꯏꯂꯤꯁ ꯑꯃ ꯊꯣꯡꯉꯤ, ꯑꯦꯟ ꯆꯣꯂꯦ ꯑꯃ ꯊꯣꯡꯉꯦ꯫ ꯃꯁꯤꯒꯤꯁꯦ ꯏꯆꯥꯅꯨꯄꯥꯅ ꯆꯥꯗꯣꯏꯁꯦ ꯆꯣꯂꯦꯁꯤꯇꯅꯤ꯫ ꯃꯥ ꯄꯅꯤꯔꯁꯨ ꯄꯥꯝꯗꯦ, ꯉꯥꯁꯨ ꯄꯥꯝꯗꯦ, ꯉꯥꯁꯨ ꯆꯥꯗꯦ꯫ ꯑꯦꯟ ꯆꯣꯂꯦꯁꯤꯒ ꯃꯥꯒꯤ ꯑꯣꯝꯂꯦꯠ ꯑꯃꯈꯛ ꯍꯧꯕꯤꯒꯅꯤ꯫ ꯑꯗꯨꯅꯤ ꯁꯨꯝ ꯏꯃꯨꯡꯗ ꯂꯩ ꯃꯌꯥꯝ ꯑꯃ ꯄꯨꯁꯤꯜꯂꯛꯅ ꯂꯩꯔꯤꯁꯦ ꯑꯃꯨꯛ, ꯕꯤꯀꯣꯖ ꯃꯄꯥꯟꯗꯗꯤ ꯂꯩ ꯊꯝꯕ ꯌꯥꯗꯕꯅꯤꯅ ꯍꯧꯖꯤꯛꯇꯤ ꯃꯄꯥꯟꯗ ꯊꯝꯃꯗꯤ ꯁꯤꯒꯗꯕ꯫ ꯁꯨꯃꯥꯏꯅ ꯐꯝꯕ꯫ ꯀꯔꯤ, ꯑꯩꯒꯤ ꯏꯃꯥꯟꯅꯕꯤꯒꯤꯁꯨ ꯈꯥꯏꯗꯣꯛꯅ ꯂꯣꯏꯈ꯭ꯔꯦ ꯃꯥꯒꯤ ꯏꯟꯖꯥꯡ ꯀꯩꯀꯥ꯫ ꯍꯣꯔꯦꯟ ꯎꯠꯂꯛꯀꯦꯀꯣ꯫ ꯃꯌꯥꯝ, ꯉꯁꯥꯏ ꯑꯌꯨꯛꯇ ꯁ꯭ꯅꯣ ꯇꯥꯕꯗꯣ ꯍꯧꯖꯤꯛꯇꯤ ꯌꯦꯡꯉꯣ, ꯁ꯭ꯅꯣꯒꯤ ꯁ꯭ꯅꯣ ꯉꯥꯛꯇ ꯉꯥꯏꯔꯦ꯫ ꯍꯧꯖꯤꯛ ꯐꯥꯎꯗ ꯁ꯭ꯅꯣ ꯇꯥꯕ ꯂꯦꯞꯇ꯭ꯔꯤ꯫ ꯑꯦꯟ ꯅꯨꯡꯁꯤꯠꯁꯨ ꯑꯗꯨꯝ ꯁꯤꯠꯂꯦ꯫ ꯌꯦꯡꯉꯣ꯫ ꯀꯩꯅꯣ, ꯁ꯭ꯅꯣ ꯁꯦꯝꯕꯗꯣ ꯀꯩꯁꯨ ꯂꯥꯛꯇ꯭ꯔꯤꯕ ꯂꯝꯕꯤꯁꯦ ꯁ꯭ꯅꯣ ꯉꯥꯛꯇ ꯑꯣꯏꯔꯦ꯫ ꯀꯃꯥꯏꯅ ꯊꯣꯛꯇꯣꯏꯅꯣ ꯈꯪꯗꯦ꯫ ꯁꯤꯗ ꯊꯣꯛꯁꯨ ꯊꯣꯛꯇꯣꯏꯅꯦ꯫ ꯁ꯭ꯅꯣ ꯇꯥꯕꯁꯨ ꯂꯦꯞꯇ꯭ꯔꯤ꯫ ꯌꯦꯡꯗ꯭ꯔꯣ ꯃꯌꯥꯝ? ꯏꯁꯥꯁꯦ ꯏꯪꯕꯅ ꯂꯣꯏꯔꯕꯅꯤ꯫ ꯐꯔꯦ ꯃꯌꯥꯝ, ꯉꯥꯏꯍꯥꯛ ꯂꯩꯔꯒ ꯑꯃꯨꯛ ꯆꯠꯀꯦ꯫ ꯌꯦꯡꯉꯣ, ꯑꯩꯈꯣꯏꯒꯤ ꯃꯥꯡꯒꯣꯟꯁꯦ ꯁ꯭ꯅꯣ ꯉꯥꯛꯇ ꯉꯥꯏꯔꯦ꯫ ꯑꯁꯤꯗꯤ ꯀꯩꯁꯨꯝ ꯅꯠꯇ꯭ꯔꯦꯀꯣ꯫ ꯍꯌꯦꯡ ꯌꯦꯡꯉꯣ, ꯀꯣꯟꯅ ꯍꯧꯖꯤꯛꯇꯤ ꯇꯥꯕ ꯍꯧꯒꯠꯂꯛꯄꯗ ꯉꯥꯏꯔꯤꯕꯅꯤ꯫ ꯍꯌꯦꯡ ꯇꯥꯕ ꯃꯇꯝꯗ ꯌꯦꯡꯉꯣ, ꯁ꯭ꯅꯣꯒꯤ ꯁ꯭ꯅꯣ ꯉꯥꯛꯇ ꯑꯣꯏꯗꯣꯏꯅꯤ꯫ ꯐꯔꯦ ꯃꯌꯥꯝ, ꯉꯥꯏꯍꯥꯛ ꯂꯩꯔꯒ ꯑꯃꯨꯛ ꯊꯥꯡꯒꯠꯂꯛꯀꯦ ꯚꯤꯗꯤꯑꯣꯁꯦ꯫ ꯊꯝꯃꯒꯦ꯫ ꯃꯌꯥꯝ, ꯍꯧꯖꯤꯛ ꯀꯩ ꯍꯥꯏ, ꯑꯩ ꯏꯃꯥꯟꯅꯕꯤꯒꯤꯗ ꯆꯠꯇꯣꯏꯗꯣ ꯍꯤꯟꯖꯥꯡ ꯄꯤꯕ ꯆꯥꯛꯀ, ꯕꯠ ꯑꯩꯒꯤ ꯗ꯭ꯔꯥꯏꯚꯋꯦꯁꯤꯗꯤ ꯌꯦꯡꯉꯨ, ꯁ꯭ꯅꯣ ꯉꯥꯛꯇ ꯉꯥꯏꯔꯦ꯫ ꯑꯗꯣ ꯗ꯭ꯔꯥꯏꯚꯋꯦꯁꯦ ꯍꯥꯟꯅ ꯁꯦꯡꯗꯣꯛꯄ ꯇꯥꯅꯤ꯫ ꯁꯦꯡꯗꯣꯛꯄ ꯂꯣꯏꯔꯒ ꯒꯥꯔꯤ ꯊꯣꯛꯀꯅꯤ, ꯅꯠꯇ꯭ꯔꯗꯤ ꯗ꯭ꯔꯥꯏꯚꯋꯦꯁꯦ ꯊꯣꯛꯄ ꯌꯥꯔꯣꯏ, ꯒꯥꯔꯤꯁꯦ ꯄꯟꯒꯅꯤ꯫ ꯑꯗꯨꯅ ꯁ꯭ꯅꯣ ꯁꯦꯡꯅꯕꯗꯤ ꯑꯥꯗ ꯂꯩꯔꯦ꯫ ꯍꯣꯔꯦꯟ ꯃꯌꯥꯝ ꯑꯃꯨꯛ ꯎꯠꯀꯦꯀꯣ꯫ ꯑꯩ ꯀꯩ ꯍꯥꯏ, ꯑꯁꯤ ꯁꯥꯏꯠꯁꯤꯗ ꯃꯃꯥ ꯁꯦꯡꯉꯅꯤ, ꯑꯇꯣꯞꯄ ꯁꯥꯏꯠꯁꯤ ꯁꯦꯡꯉꯔꯣꯏ, because ꯑꯇꯣꯞꯄ ꯁꯥꯏꯠꯁꯤ ꯁꯦꯡ ꯂꯩꯔꯗꯤ ꯑꯩ ꯄꯨꯔꯥ ꯏꯪꯕ ꯂꯣꯏꯔꯅꯤ꯫ ꯑꯁꯣꯝꯒꯤ ꯁꯥꯏꯠꯁꯤꯗ ꯒꯥꯔꯤ ꯄꯨꯊꯣꯛꯀꯗꯕꯁꯤꯒ ꯁꯦꯡꯉꯅꯤ, ꯑꯃ ꯍꯧꯖꯤꯛ ꯀꯥꯕꯛ ꯁꯥꯕꯛꯇꯤ ꯁꯦꯡꯕ ꯂꯣꯏꯔꯦ꯫ ꯁꯥꯏꯠ ꯑꯃꯈꯛꯇꯪ ꯁꯦꯡꯒꯦ ꯇꯧꯔꯝꯕꯅꯤ, ꯑꯗꯣ ꯁꯥꯏꯠ ꯑꯅꯤꯃꯛ ꯁꯦꯡꯉꯦ, ꯕꯤꯀꯣꯖ ꯑꯩꯒꯤ ꯏꯃꯥꯟꯅꯕꯤꯁꯨ ꯂꯥꯛꯀꯗꯕ, ꯏꯃꯥꯟꯅꯕꯤ ꯑꯃꯈꯛ꯫ ꯑꯗꯨꯅ ꯃꯥꯒꯤ ꯄꯥꯔꯛꯇꯨꯁꯨ ꯅꯨꯡꯉꯥꯏꯔꯣꯏꯗꯕ, ꯀꯥꯈꯠꯂꯛꯄ ꯈꯣꯠꯂꯛꯄꯗ ꯁ꯭ꯅꯣ ꯂꯩꯕꯗꯨꯅ꯫ ꯑꯅꯤ ꯑꯗꯨꯝ ꯁꯦꯡꯉꯦ꯫ ꯌꯦꯡꯉꯨ ꯃꯌꯥꯝ, ꯃꯄꯥꯟꯁꯦ ꯉꯧꯁꯣꯛ ꯉꯧꯔꯦ, ꯁ꯭ꯅꯣꯒꯤ ꯁ꯭ꯅꯣ ꯉꯥꯛꯇ꯫ ꯌꯦꯡꯕꯗꯗꯤ ꯌꯥꯝ ꯐꯖꯩꯀꯣ, ꯕꯠ ꯑꯁꯤꯅ ꯏꯪꯕꯒ, ꯑꯗꯒꯤ ꯄ꯭ꯂꯁ ꯁ꯭ꯅꯣꯁꯤꯅ ꯕꯔꯞ ꯑꯣꯟꯁꯤꯟꯈ꯭ꯔꯒ ꯏꯪꯕ ꯅꯥꯟꯕꯗꯤ ꯀꯩ ꯍꯥꯏꯅꯤ꯫ ꯌꯦꯡꯉꯨ ꯃꯌꯥꯝ꯫ ꯁ꯭ꯅꯣ ꯁꯦꯡꯕ ꯂꯣꯏꯕꯗ ꯑꯩꯒꯤ ꯁꯝꯒꯁꯦ ꯐ꯭ꯔꯣꯖꯟ ꯑꯣꯏꯈ꯭ꯔꯦ꯫ ꯀꯩꯒꯤꯅꯣꯗꯤ ꯃꯀꯣꯛꯁꯦ ꯑꯩ ꯂꯨꯕ ꯀꯨꯏꯗ꯭ꯔꯤꯕꯅꯦꯕ, ꯑꯗꯨꯗꯨꯅ ꯀꯩꯅꯣ ꯑꯣꯏꯔꯦ, ꯐ꯭ꯔꯣꯖꯟ ꯑꯣꯏꯔꯦ꯫ ꯐꯔꯦ, ꯃꯅꯨꯡ ꯆꯪꯉꯒꯦ꯫ ꯑꯩ ꯏꯃꯥꯟꯅꯕꯤꯁꯨ ꯉꯥꯏꯍꯥꯛꯇꯪ ꯂꯩꯔꯒ ꯂꯥꯛꯑꯅꯤ, ꯑꯗꯨꯒ ꯃꯥꯒꯤ ꯑꯣꯏꯅ ꯆꯠꯃꯤꯟꯅꯔꯒꯦ꯫ ꯑꯗꯨꯅꯤ, ꯁ꯭ꯅꯣ ꯁꯦꯡꯕꯗꯤ ꯑꯦꯠꯂꯤꯁ ꯀꯥꯕꯛ ꯁꯥꯕꯛ ꯂꯣꯏꯔꯦ꯫ ꯇꯕ ꯑꯩꯒꯤ ꯁꯝꯁꯦ ꯐ꯭ꯔꯣꯖꯟ ꯑꯣꯏꯔꯤꯁꯦ, ꯅꯥꯇꯣꯟꯁꯨ ꯂꯣꯏꯔꯦ꯫ ꯐꯔꯦ ꯃꯌꯥꯝ, ꯊꯝꯃꯒꯦ꯫ ꯃꯌꯥꯝ, ꯑꯩ ꯊꯣꯛꯑꯦ꯫ ꯑꯩ ꯒꯥꯔꯤ ꯉꯁꯥꯏꯗꯒꯤ ꯁ꯭ꯇꯥꯔꯠ ꯇꯧꯔꯒ ꯊꯝꯃꯤꯅꯦ꯫ ꯀꯩꯒꯤꯅꯣ ꯍꯥꯏꯗꯤ ꯏꯪꯉꯝꯗꯣꯏꯁꯦ ꯃꯅꯨꯡꯗ꯫ ꯑꯗꯒꯤ ꯑꯩ ꯏꯃꯥꯟꯅꯕꯤꯒꯤ ꯒꯥꯔꯤꯁꯦ ꯂꯩ, ꯃꯥ ꯂꯥꯛꯀꯅꯤ, ꯃꯥꯏ ꯒꯥꯔꯤꯁꯦ ꯑꯝꯇ ꯄꯨꯊꯣꯛꯍꯟꯒꯦ, ꯅꯠꯇ꯭ꯔꯗꯤ ꯑꯩ ꯒꯥꯔꯤ ꯊꯣꯛꯄ ꯌꯥꯔꯔꯣꯏ꯫ ꯒꯥꯔꯤ ꯄꯨꯊꯣꯛꯈꯤꯗꯣꯏꯅꯤ꯫ ꯃꯥ ꯒꯥꯔꯤ ꯄꯨꯊꯣꯛꯄ ꯂꯣꯏꯔꯦ, ꯒꯥꯔꯤ ꯄꯨꯊꯣꯛꯇꯣꯏꯅꯤ꯫ ꯉꯥꯏꯍꯥꯛ ꯂꯩꯔꯒ ꯑꯃꯨꯛ ꯌꯦꯡꯁꯤꯀꯣ꯫ ꯍꯧꯖꯤꯛꯇꯤ ꯁꯦꯡꯈꯤꯕꯗ ꯉꯥꯏꯔꯤꯅꯦꯀꯣ, ꯎꯔꯒ ꯃꯌꯥꯝ ꯇꯥꯔꯦꯁꯦ꯫ ꯍꯌꯦꯡ ꯑꯌꯨꯛ ꯑꯩ ꯊꯕꯛ ꯂꯩꯕꯅꯤ, ꯑꯩ ꯑꯌꯨꯛꯇ ꯆꯠꯀꯗꯕ ꯃꯊꯧ ꯂꯩ꯫ ꯑꯩ ꯑꯩꯒꯤ ꯒꯥꯔꯤꯗ ꯆꯪꯉꯒꯦ꯫ ꯄꯨꯊꯣꯛꯀꯦ ꯍꯥꯏꯔꯒ ꯃꯥꯒꯤ ꯒꯥꯔꯤ ꯄꯨꯁꯤꯜꯂꯛꯇꯣꯏꯅꯤ꯫ ꯐꯔꯦ ꯃꯌꯥꯝ, ꯑꯩ ꯈꯨꯠ ꯑꯃꯁꯤꯅ ꯅꯨꯡꯉꯥꯏꯇ꯭ꯔꯦ꯫ ꯉꯥꯏꯍꯥꯛ ꯂꯩꯔꯒ ꯑꯃꯨꯛ ꯀꯥꯞꯀꯦ꯫ ꯃꯌꯥꯝ, ꯑꯁꯤ ꯑꯩꯈꯣꯏꯒꯤ ꯌꯨꯝꯅꯤ, ꯑꯩꯒꯤ ꯌꯨꯝꯅꯤꯀꯣ꯫ ꯑꯗꯣ ꯍꯧꯖꯤꯛ ꯑꯩ ꯒꯥꯔꯤ ꯊꯧꯔꯒ ꯆꯠꯀꯗꯧꯔꯤ꯫ ꯑꯩ ꯏꯃꯥꯟꯅꯕꯤꯅ ꯑꯩꯒꯤ ꯚꯤꯗꯤꯑꯣ ꯅꯝꯕꯤꯔꯦ, ꯃꯍꯥꯛꯀ ꯆꯠꯃꯤꯟꯅꯩꯅꯦ꯫ ꯑꯗꯨꯒ ꯑꯩ ꯁꯤꯒ ꯐꯥꯔꯃꯥꯁꯤ ꯑꯃꯗꯁꯨ ꯂꯦꯞꯇꯣꯏꯅꯦ꯫ ꯀꯩꯅꯣ ꯇꯧꯕꯒꯤ, ꯀꯩ ꯍꯥꯏ, ꯒꯤꯐ ꯀꯥꯔꯗ ꯑꯃ ꯂꯧꯔꯨꯒꯦ꯫ ꯑꯗꯨꯒꯤ ꯃꯄꯥꯟꯁꯦ, ꯂꯝꯕꯤꯁꯦ ꯈꯤꯇꯪ ꯈꯤꯇꯪꯗꯤ ꯅꯥꯜꯂꯦ꯫ ꯁꯤꯅ अभी थोड़ा बहुत स्लिपरी है, लेकिन ꯃꯌꯥꯝ, ꯃꯄꯥꯟꯁꯤ ꯌꯦꯡꯉꯨ, -17 ꯗꯤꯒ꯭ꯔꯤ ꯁꯦꯜꯁꯤꯌꯁꯅꯤ꯫ ꯃꯄꯥꯟꯁꯦ ꯐꯖꯅ ꯏꯪꯉꯦ꯫ ꯑꯦꯟ ꯂꯝꯕꯤꯁꯨ ꯑꯗꯨꯝ ꯅꯥꯜꯂꯦ, ꯕꯤꯀꯣꯖ ꯁ꯭ꯅꯣꯁꯤꯅ꯫ ꯑꯗꯣ ꯁ꯭ꯅꯣ ꯃꯇꯝꯗ ꯒꯥꯔꯤ ꯊꯧꯕꯁꯦ ꯌꯥꯝ ꯁꯥꯊꯤꯅ ꯆꯦꯛꯁꯤꯜꯂꯒ ꯊꯧꯕ ꯇꯥꯕ, ꯅꯠꯇ꯭ꯔꯗꯤ ꯑꯗꯨꯝ ꯅꯥꯜꯂꯦ ꯌꯥꯝꯅ꯫ ꯑꯗꯨꯅꯤ, ꯍꯧꯖꯤꯛ ꯑꯩ ꯐꯥꯔꯃꯥꯁꯤ ꯌꯧꯔꯦ꯫ ꯐꯥꯔꯃꯥꯁꯤ ꯃꯅꯨꯡ ꯆꯪꯉꯒ ꯑꯃꯨꯛ ꯎꯠꯂꯛꯀꯦꯀꯣ ꯃꯌꯥꯝꯗ꯫ ꯕꯥꯏ꯫ ꯉꯥꯏꯍꯥꯛ꯫ ꯃꯌꯥꯝ ꯑꯗꯨꯝ ꯊꯧꯔꯤꯁꯤꯅꯤ꯫ ꯃꯝꯃꯦ ꯐꯖꯅꯁꯨ ꯎꯗ꯭ꯔꯦ꯫ ꯃꯌꯥꯝ, ꯃꯃꯥꯡꯗ ꯗꯦꯀꯣꯔꯦꯁꯟꯁꯦ ꯌꯦꯡꯉꯨ, ꯈ꯭ꯔꯤꯁꯃꯥꯁꯀꯤ ꯗꯦꯀꯣꯔꯦꯁꯟ ꯃꯌꯥꯝ ꯌꯨꯝ ꯃꯌꯥꯝ ꯇꯧꯅꯩ꯫ Turn left onto Hobson Lane, then turn left onto Halsted Lane. मैं यहाँ से ही लेफ्ट ले लेती हूँ। ये लेन भी देखो, एक गाड़ी भी नहीं है, ऐसा लग रहा है। ꯃꯌꯥꯝꯁꯦ ꯌꯦꯡꯉꯨ, ꯁꯤ ꯌꯨꯝꯁꯦ, ꯗꯦꯀꯣꯔꯦꯁꯟꯁꯦ ꯈ꯭ꯔꯤꯁꯃꯥꯁꯀꯤ꯫ Turn left onto Halsted Lane, then turn. ꯃꯌꯥꯝ, ꯑꯩ ꯌꯧꯔꯦ꯫ ꯑꯩꯒꯤ ꯏꯃꯥꯟꯅꯕꯤ ꯑꯃꯒ ꯃꯥꯒꯤꯗ ꯑꯩ ꯀꯩꯅꯣ ꯍꯤꯟꯖꯥꯡ ꯄꯤꯔꯝꯃꯒꯦ, ꯑꯗꯨꯒ ꯑꯃꯨꯛ ꯃꯌꯥꯝ ꯊꯦꯡꯅꯁꯤꯀꯣ꯫ ꯑꯣꯀꯦ, ꯃꯌꯥꯝ, ꯑꯩ ꯁꯤꯗꯒꯤ ꯂꯦꯐ ꯇꯔꯟ ꯇꯧꯈ꯭ꯔꯅꯤ꯫ ꯑꯩꯈꯣꯏꯒꯤ ꯌꯨꯝ ꯃꯅꯥꯛꯀꯤ ꯄꯥꯔꯛꯇꯁꯨ ꯎꯠꯂꯛꯀꯦ꯫ ꯍꯧꯖꯤꯛꯄꯨꯗꯤ ꯄꯨꯔꯥ ꯃꯝꯃꯕꯅꯤꯅ ꯐꯖꯅꯁꯨ ꯎꯕꯨꯗꯤ ꯎꯔꯔꯣꯏ꯫ ꯒꯥꯔꯤꯁꯦ ꯇꯔꯟ ꯇꯧꯕꯁꯦ ꯍꯦꯛꯇ ꯅꯥꯜꯂꯦ ꯌꯥꯝꯅ ꯁ꯭ꯅꯣꯁꯤꯅ꯫ ꯑꯩꯈꯣꯏꯒꯤ ꯅꯦꯕꯔꯍꯨꯗ ꯌꯧꯔꯕꯅꯦ꯫ ꯁꯤꯒ ꯃꯃꯥꯡ ꯊꯥꯗꯗꯤ ꯑꯗꯨꯝ ꯂꯥꯛꯏꯁꯦ꯫ ꯑꯩꯈꯣꯏꯒꯤ ꯄꯥꯔꯛꯅꯤꯀꯣ, ꯁꯦ ꯐꯤꯜꯅꯤ꯫ ꯁꯤꯁꯤꯗ ꯑꯩꯈꯣꯏ ꯑꯗꯨꯝ ꯋꯥꯛ ꯆꯠꯄꯒꯤ ꯂꯥꯛꯏ꯫ ꯁ꯭ꯋꯥꯏꯁꯤꯗꯁꯨ ꯏꯟꯗꯤꯌꯟꯗꯤ ꯃꯌꯥꯝ ꯂꯩꯕꯅꯤ꯫ ꯑꯩ ꯁꯅꯥꯒ ꯄꯄꯥꯒ ꯁꯤꯒ ꯑꯗꯨꯝ ꯁꯥꯏꯀ꯭ꯂꯤꯡ ꯀꯩꯀꯥ ꯇꯧꯕ ꯂꯥꯛꯏꯀꯣ꯫ ꯄꯥꯔꯛꯇ ꯃꯣꯏ ꯁꯥꯏꯀ꯭ꯂꯤꯡ ꯇꯧꯔꯒꯁꯨ ꯆꯠꯂꯤ꯫ ꯀꯥꯏ ꯀꯥꯏ ꯆꯠꯄꯅꯣꯗꯤ ꯈꯪꯗꯦ, ꯁꯥꯏꯀꯜ ꯊꯧꯕ ꯇꯜꯂꯤ ꯑꯩꯗꯤ꯫ ꯃꯌꯥꯝ ꯑꯗꯨꯝ ꯌꯦꯡꯉꯨꯀꯣ, ꯑꯗꯨꯝ ꯈꯤꯇꯪ ꯈꯤꯇꯪ ꯑꯗꯨꯝ ꯀꯥꯞꯄꯒ ꯎꯠꯂꯛꯀꯦ ꯑꯉꯝꯕ꯫ ꯃꯌꯥꯝ ꯌꯦꯡꯉꯨ, ꯁꯤ ꯁ꯭ꯅꯣ ꯁꯦꯡꯗꯣꯛꯅꯔꯤꯁꯦ, ꯅꯠꯇ꯭ꯔꯗꯤ ꯁ꯭ꯅꯣꯁꯦ ꯑꯗꯨꯝ ꯂꯩꯁꯤꯜꯂꯗꯤ ꯀꯩꯅꯣ ꯑꯣꯏꯈꯤꯗꯣꯏꯅꯦ, ꯕꯔꯐ ꯑꯣꯟꯁꯤꯟꯈꯤꯅꯤ ꯍꯥꯏꯅ꯫ ꯌꯨꯝ ꯈꯔꯁꯨ ꯌꯦꯡꯉꯨ, ꯌꯥꯝ ꯐꯖꯅ ꯗꯦꯀꯣꯔꯦꯁꯟ ꯇꯧꯋꯤ꯫ ꯁꯤ ꯑꯩꯒꯤ ꯅꯦꯕꯔꯍꯨꯗꯅꯤꯀꯣ꯫ ꯁꯤꯁꯤꯒ ꯑꯗꯨꯝ ꯋꯥꯛ ꯆꯠꯂꯝꯃꯤꯅꯤ, ꯁꯥꯏꯗꯋꯥꯛꯇ, ꯂꯝꯕꯤꯗ꯫ ꯁꯝꯃꯔꯗꯗꯤ ꯑꯗꯨꯝ ꯋꯥꯛ ꯆꯠꯂꯦ꯫ ꯍꯧꯖꯤꯛꯇꯤ ꯋꯥꯈ꯭ꯔꯦ꯫ ꯌꯨꯝꯗꯒꯤ ꯃꯄꯥꯟ ꯁꯨꯡꯊꯣꯛ ꯊꯣꯛꯅꯤꯡꯗ꯭ꯔꯦ, ꯏꯪꯕꯁꯤꯒ꯫ ꯊꯣꯛꯇꯕ ꯌꯥꯗꯕꯒꯤ ꯑꯗꯨꯝ ꯊꯣꯛꯄ ꯍꯥꯏꯗꯨꯅꯤ꯫ ꯑꯩꯈꯣꯏꯒꯤ ꯌꯨꯝ ꯌꯧꯕ ꯃꯅꯤꯡ, ꯑꯩꯒꯤ ꯌꯨꯝꯒꯤ ꯃꯅꯤꯡꯗꯤ ꯎꯔꯦ꯫ ꯁꯤꯗꯒꯤ ꯑꯩ ꯂꯦꯐ ꯇꯔꯟ ꯇꯧꯔꯒ ꯑꯣꯏ ꯁꯣꯝꯗ ꯁꯦꯀꯦꯟ ꯌꯨꯝꯗꯨꯅꯤ ꯑꯩꯒꯤ ꯌꯨꯝ꯫ ꯑꯩꯒꯤ ꯌꯨꯝꯁꯤ ꯌꯦꯡꯉꯨꯀꯣ ꯃꯌꯥꯝ, ꯁꯦꯀꯦꯟ ꯌꯨꯝꯁꯤꯅꯤ ꯑꯩꯒꯤ ꯌꯨꯝ꯫ ꯑꯩ ꯁꯤꯗꯒꯤ ꯑꯗꯨꯝ ꯒꯔꯥꯁꯦ ꯍꯥꯡꯗꯣꯛꯈ꯭ꯔꯒꯦ꯫ ꯑꯩꯅ ꯉꯁꯥꯏ ꯁ꯭ꯅꯣ ꯁꯦꯡꯗꯣꯛꯄꯁꯤꯗ ꯑꯃꯨꯛ ꯁ꯭ꯅꯣ ꯌꯥꯝ ꯇꯥꯁꯜꯂꯦ꯫ ꯃꯌꯥꯝ, ꯑꯩ ꯌꯨꯝ ꯌꯧꯔꯦ꯫ ꯌꯨꯝ ꯌꯧꯅ ꯐꯤ ꯍꯣꯡꯗꯣꯛꯅ ꯂꯣꯏꯔꯦ, ꯆꯥꯛꯇꯨ ꯊꯥꯒꯠꯈ꯭ꯔꯦ꯫ ꯉꯁꯥꯏꯒꯤ ꯍꯤꯟꯖꯥꯡꯁꯨ ꯃꯌꯥꯝ ꯂꯩ, ꯑꯗꯨꯅ ꯍꯤꯟꯖꯥꯡꯗꯤ ꯊꯣꯡꯉꯔꯣꯏ꯫ ꯑꯗꯨꯝ ꯉꯁꯥꯏꯒꯤ ꯍꯤꯟꯖꯥꯡꯗꯨꯒ ꯆꯥꯔꯅꯤ꯫ ꯑꯗꯨꯅꯤ, ꯑꯗꯣ ꯃꯌꯥꯝ ꯑꯩꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯕꯤꯌꯨꯀꯣ꯫ ꯑꯗꯨꯒ ꯀꯣꯃꯦꯟꯗꯁꯨ ꯍꯥꯏꯕꯤꯔꯛꯎ, ꯑꯇꯩꯁꯨ ꯌꯦꯡꯅꯤꯡꯕ ꯄꯥꯝꯃꯗꯤ꯫ ꯑꯦꯟ ꯄ꯭ꯂꯁ ꯑꯩꯁꯨ ꯌꯥꯝꯅ ꯅꯧꯅ ꯚꯤꯗꯤꯑꯣ ꯀꯥꯞꯄꯅꯤꯅ ꯑꯩꯁꯨ ꯍꯩꯇꯦꯀꯣ꯫ ꯑꯗꯨꯒ ꯍꯥꯏꯕꯤꯔꯛꯎ ꯀꯃꯥꯏꯅ ꯏꯝꯄ꯭ꯔꯨꯞ ꯇꯧꯕ ꯌꯥꯕꯗꯣ ꯁꯖꯦꯁ ꯇꯧꯕꯤꯔꯛꯎꯀꯣ꯫ ꯑꯦꯟ ꯃꯌꯥꯝ ꯃꯊꯪꯗ ꯑꯃꯨꯛ ꯐꯪꯅꯔꯁꯤꯀꯣ꯫ ꯉꯁꯤꯒꯤꯗꯤ ꯁꯤꯒꯤ ꯃꯇꯥꯡꯁꯤꯒ ꯂꯣꯏꯁꯤꯜꯂꯒꯦ꯫ ꯀꯣꯟꯅ ꯑꯃꯨꯛ ꯐꯪꯅꯔꯁꯤ꯫ ꯕꯥꯏ꯫